ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄ ꯀꯥꯖꯜ꯫ ꯋꯥꯔꯤ ꯑꯁꯤꯒꯤ ꯃꯃꯤꯡꯅ ꯃꯤꯅꯨꯡꯁꯤ ꯆꯥꯎꯕꯤ ꯊꯥꯖ꯫ ꯊꯥꯏꯅ ꯃꯃꯥꯡꯉꯩ ꯃꯇꯝ ꯑꯃꯗ ꯊꯥꯖ ꯀꯧꯕꯤ ꯅꯨꯄꯤ ꯃꯆꯥ ꯑꯃ ꯂꯩꯔꯝꯃꯤ꯫ ꯃꯍꯥꯛꯀꯤ ꯃꯃꯥ ꯑꯗꯣ ꯊꯥꯖꯅ ꯌꯥꯝꯅ ꯄꯤꯛꯂꯤꯉꯩꯗ ꯂꯩꯈꯤꯔꯝꯗꯦ꯫ ꯃꯔꯝ ꯑꯗꯨꯅ ꯊꯥꯖꯒꯤ ꯃꯄꯥꯅ ꯊꯥꯖꯕꯨ ꯁꯦꯟꯅꯕꯤꯅꯕ ꯑꯃꯗꯤ ꯌꯦꯡꯁꯤꯟꯕꯤꯅꯕ ꯍꯥꯏꯗꯨꯅ ꯊꯥꯖꯒꯤ ꯃꯄꯥꯅ ꯅꯨꯄꯤ ꯑꯇꯣꯝꯕꯤ ꯑꯃ ꯊꯤꯔꯝꯃꯤ꯫ ꯅꯨꯄꯤ ꯑꯁꯦ ꯊꯥꯖꯒꯤ ꯃꯄꯥꯅ ꯊꯕꯛ ꯁꯨꯕ ꯆꯠꯄꯗ ꯊꯦꯡꯅꯔꯛꯄꯅꯤ꯫ ꯅꯨꯄꯤ ꯑꯁꯤꯅ ꯊꯥꯖꯒꯤ ꯃꯄꯥꯕꯨ ꯌꯥꯝꯅ ꯄꯥꯝꯖꯔꯝꯃꯤ꯫ ꯃꯔꯝꯗꯤ ꯊꯥꯖꯒꯤ ꯃꯄꯥ ꯑꯁꯦ ꯊꯕꯛ ꯁꯨꯕ ꯅꯣꯝꯕ ꯌꯥꯝꯅ ꯀꯜꯂꯝꯃꯤ꯫ ꯑꯗꯨꯒ ꯃꯇꯝ ꯄꯨꯝꯕꯗ ꯃꯁꯥꯒꯤ ꯅꯨꯄꯤ ꯑꯉꯥꯡꯕꯨ ꯌꯥꯝꯅ ꯂꯨꯅ ꯅꯨꯡꯁꯤꯅ ꯇꯧꯕ ꯃꯤꯁꯛ ꯑꯣꯏꯔꯝꯃꯤ꯫ ꯃꯔꯝ ꯑꯁꯤꯅ ꯅꯨꯄꯤ ꯑꯁꯤꯅ ꯊꯥꯖꯒꯤ ꯃꯄꯥꯗ ꯂꯩꯔꯕꯗꯤ ꯅꯨꯡꯉꯥꯏ ꯌꯥꯏꯐꯅ ꯄꯥꯟꯒꯅꯤ ꯈꯟꯗꯨꯅ ꯅꯨꯄꯤ ꯑꯁꯤꯅ ꯊꯥꯖꯒꯤ ꯃꯄꯥꯗ ꯅꯨꯡꯁꯤ ꯂꯥꯡ ꯊꯥꯛꯇꯨꯅ ꯂꯩꯔꯛꯈꯤ꯫ ꯃꯇꯝꯁꯤꯗ ꯊꯥꯖꯒꯤ ꯃꯄꯥꯗꯣ ꯃꯍꯥꯛꯀꯤ ꯅꯨꯡꯁꯤꯔꯕꯤ ꯇꯥꯂꯣꯏ ꯀꯥꯏꯅꯈꯤꯕꯒꯤ ꯅꯨꯡꯉꯥꯏꯇꯅ ꯂꯩꯕ ꯃꯇꯝ ꯑꯣꯏꯕꯅ ꯅꯨꯄꯤ ꯑꯁꯤꯒꯤ ꯂꯥꯡꯗ ꯊꯥꯖꯒꯤ ꯃꯄꯥꯗꯣ ꯊꯨꯈꯤ꯫ ꯑꯗꯨꯅ ꯊꯥꯖꯒꯤ ꯃꯄꯥꯅ ꯅꯨꯄꯤ ꯑꯁꯤꯕꯨ ꯃꯃꯥꯇꯣꯟ ꯑꯣꯏꯅ ꯄꯨꯁꯤꯜꯂꯛꯂꯝꯃꯤ꯫ ꯃꯇꯝ ꯑꯁꯤꯗ ꯊꯥꯖꯗꯤ ꯁꯨꯞꯅꯇꯒꯤ ꯆꯍꯤ 3ꯇꯃꯛ ꯉꯥꯏꯔꯝꯃꯤ꯫ ꯊꯥꯖꯕꯨ ꯑꯍꯥꯟꯕꯗꯗꯤ ꯃꯃꯥꯇꯣꯟꯅ ꯌꯥꯝꯅ ꯂꯨꯅ ꯅꯨꯡꯁꯤꯅ ꯇꯧꯕꯤꯔꯝꯃꯤ꯫ ꯃꯆꯥꯗ ꯃꯆꯥꯗꯧꯅ ꯇꯧꯕꯤꯔꯝꯃꯤ ꯑꯃꯁꯨꯡ ꯃꯇꯝ ꯄꯨꯝꯕꯗ ꯊꯥꯖꯒꯤ ꯃꯤꯆꯪꯗꯗ ꯂꯩꯕꯤꯔꯛꯈꯤꯕꯅꯤ꯫ ꯊꯥꯖ ꯑꯁꯤ ꯑꯉꯥꯡ ꯑꯣꯏꯔꯤꯉꯩꯗꯒꯤ ꯃꯁꯛ ꯃꯇꯧ ꯌꯥꯝꯅ ꯐꯖꯕ, ꯃꯤꯅ ꯅꯨꯡꯁꯤꯕ ꯑꯃ ꯑꯣꯏꯔꯝꯃꯤ꯫ ꯑꯗꯨꯅ ꯀꯩꯔꯣꯜ ꯂꯩꯀꯥꯏꯒꯤ ꯃꯆꯦ ꯃꯅꯦꯝꯁꯤꯡꯅꯁꯨ ꯊꯥꯖꯕꯨ ꯌꯥꯝꯅ ꯂꯨꯅ ꯅꯨꯡꯁꯤꯅ ꯇꯧꯕꯤꯔꯝꯃꯤ꯫ ꯃꯔꯝꯗꯤ ꯊꯥꯖ ꯃꯃꯥ ꯂꯩꯇ꯭ꯔꯦ ꯍꯥꯏꯅ ꯈꯟꯕꯒꯤꯅꯤ꯫ ꯑꯗꯨꯕꯨ ꯊꯥꯖꯒꯤ ꯃꯃꯥꯇꯣꯟꯅ ꯊꯥꯖꯕꯨ ꯑꯄꯣꯛꯄ ꯃꯆꯥꯗꯧꯅ ꯅꯨꯡꯁꯤꯅ ꯂꯨꯅ ꯇꯧꯕꯤꯕꯁꯤ ꯎꯕꯗ ꯀꯩꯔꯣꯜ ꯂꯩꯀꯥꯏꯒꯤ ꯃꯆꯦ ꯃꯅꯦꯝꯁꯤꯡꯅ ꯊꯥꯖꯒꯤ ꯃꯄꯥ ꯀꯨꯟꯖꯣꯒꯤ ꯅꯨꯄꯤꯁꯦ ꯌꯥꯝꯅ ꯐꯩ, ꯊꯥꯖꯕꯨ ꯃꯆꯥꯗ ꯃꯆꯥꯗꯧꯅ ꯅꯨꯡꯁꯤꯅ ꯂꯨꯅ ꯇꯧꯕꯤ, ꯑꯁꯤꯒꯨꯝꯕ ꯅꯨꯄꯤ ꯑꯁꯤꯗꯤ ꯑꯇꯥꯡꯕꯅꯤ, ꯑꯁꯨꯝ ꯍꯥꯏꯅ ꯀꯩꯔꯣꯜ ꯂꯩꯀꯥꯏꯒꯤ ꯂꯩꯃꯤꯟꯅꯔꯤꯕ ꯃꯆꯦ ꯃꯅꯦꯝꯁꯤꯡꯅ ꯍꯥꯏꯅꯈꯤ꯫ ꯑꯁꯨꯝꯅ ꯑꯁꯨꯝ ꯍꯧꯈꯤꯕꯅ ꯊꯥꯖꯁꯨ ꯍꯧꯖꯤꯛꯇꯤ ꯆꯍꯤ 5 ꯃꯄꯨꯡ ꯐꯥꯖꯤꯜꯂꯛꯂꯦ꯫ ꯑꯗꯨꯒ ꯅꯣꯡꯃ ꯅꯣꯡꯃꯒꯤ ꯃꯁꯛ ꯐꯖꯕꯁꯨ ꯑꯁꯨꯝ ꯑꯁꯨꯝ ꯍꯦꯟꯒꯠꯂꯛꯂꯝꯃꯤ꯫ ꯑꯁꯨꯝꯅ ꯂꯩꯔꯛꯄꯅ ꯃꯇꯝꯒꯤ ꯃꯇꯨꯡ ꯏꯟꯅ ꯊꯥꯖꯒꯤ ꯃꯃꯥꯇꯣꯟꯕꯤꯗꯣ ꯃꯤꯔꯣꯜꯂꯛꯈꯤ꯫ ꯑꯗꯨꯒ ꯃꯇꯝ ꯈꯔꯒꯤ ꯃꯇꯨꯡꯗ ꯃꯆꯥꯅꯨꯄꯤ ꯑꯃ ꯄꯣꯛꯂꯝꯃꯤ꯫ ꯊꯥꯖꯒꯤ ꯃꯄꯥ ꯀꯨꯟꯖꯣꯗꯣ ꯃꯆꯥꯅꯨꯄꯤ ꯑꯃ ꯐꯪꯖꯔꯦ ꯇꯥꯕꯗ ꯌꯥꯝꯅ ꯍꯔꯥꯎꯔꯝꯃꯤ꯫ ꯑꯗꯨꯒ ꯃꯆꯥꯅꯨꯄꯤ ꯑꯇꯣꯝꯕꯤ ꯑꯗꯨꯒꯤ ꯃꯃꯤꯡꯅ ꯂꯩꯁꯤꯇꯣꯝꯕꯤ ꯀꯧꯔꯝꯃꯤ꯫ ꯂꯩꯁꯤꯇꯣꯝꯕꯤ ꯍꯦꯛ ꯄꯣꯛꯂꯛꯄꯗꯒꯤ ꯊꯥꯖꯒꯤ ꯃꯃꯥꯇꯣꯟꯅ ꯊꯥꯖꯕꯨ ꯅꯨꯡꯁꯤꯗꯕ ꯍꯧꯔꯛꯂꯝꯃꯤ ꯑꯃꯗꯤ ꯊꯥꯖꯕꯨ ꯊꯤꯅ ꯊꯤꯅ ꯇꯧꯕꯤꯕ ꯍꯧꯔꯛꯂꯝꯃꯤ꯫ ꯇꯧꯔꯤꯕ ꯃꯑꯣꯡꯁꯤꯗ ꯊꯥꯖꯗꯤ ꯑꯉꯥꯡ ꯅꯋꯥꯒ ꯑꯣꯏꯕꯒ ꯌꯥꯝꯅ ꯋꯥꯔꯝꯃꯤ꯫ ꯉꯥꯃꯣꯛꯃꯛꯇ ꯄꯤꯖꯔꯕꯁꯨ ꯂꯩꯁꯤꯇꯣꯝꯕꯤ ꯈꯛꯇ ꯄꯤꯖꯔꯝꯃꯤ꯫ ꯅꯣꯡꯃ ꯊꯥꯖꯅ ꯆꯪꯂꯛꯄꯗ ꯃꯅꯥꯎꯅꯨꯄꯤꯅ ꯉꯥꯃꯣꯛ ꯆꯥꯗꯨꯅ ꯂꯩꯔꯝꯕꯗꯨꯗ ꯃꯥꯁꯨ ꯆꯥꯅꯤꯡꯗꯨꯅ ꯃꯃꯥꯇꯣꯟꯗ ꯈꯔ ꯄꯤꯕꯤꯌꯨ ꯍꯥꯏꯖꯔꯝꯃꯤ꯫ ꯃꯗꯨꯗ ꯃꯃꯥꯇꯣꯟꯅ ꯊꯥꯖꯗ, "ꯅꯪꯒꯤ ꯉꯥꯃꯣꯛꯀ ꯂꯩꯇꯦ, ꯅꯈꯣꯏꯒꯤ ꯅꯃꯥ ꯑꯁꯤꯕꯗꯨꯗ ꯍꯥꯏꯔꯨꯆꯣ, ꯅꯊꯤꯕꯣꯡꯅ ꯃꯔꯣꯜ ꯑꯃ ꯂꯥꯎꯔꯤꯕ, ꯑꯉꯥꯡ ꯑꯃ ꯑꯣꯏꯕꯒꯤ ꯁꯥꯟꯅꯗꯨꯅ ꯂꯩꯇꯦ" ꯍꯥꯏꯗꯨꯅ ꯊꯥꯖꯕꯨ ꯐꯨꯕꯤꯔꯝꯃꯤ꯫ ꯎꯄꯥꯏ ꯂꯩꯇ꯭ꯔꯕ ꯊꯥꯖ ꯀꯞꯆꯕ ꯅꯠꯇꯅ ꯀꯔꯤꯁꯨ ꯎꯄꯥꯏ ꯂꯩꯖꯔꯝꯗꯦ꯫ ꯁꯤꯈ꯭ꯔꯕꯤ ꯃꯃꯥ ꯑꯗꯨꯕꯨ ꯅꯤꯡꯁꯤꯡꯗꯨꯅ ꯀꯞꯇꯨꯅ ꯂꯩꯔꯝꯃꯤ꯫ ꯃꯇꯝꯒꯤ ꯃꯇꯨꯡ ꯏꯟꯅ ꯊꯥꯖ ꯑꯃꯗꯤ ꯂꯩꯁꯤꯇꯣꯝꯕꯤ ꯅꯣꯡꯃ ꯅꯣꯡꯃꯒꯤ ꯂꯩꯁꯥꯕꯤ ꯐꯥꯔꯛꯂꯝꯃꯤ꯫ ꯑꯗꯨꯒ ꯊꯥꯖꯗꯤ ꯃꯁꯛ ꯌꯥꯝꯅ ꯐꯖꯔꯝꯃꯤ꯫ ꯂꯩꯁꯤꯇꯣꯝꯕꯤꯗꯤ ꯃꯁꯛ ꯌꯥꯝꯅ ꯊꯤꯔꯝꯃꯤ, ꯊꯕꯛꯁꯨ ꯌꯥꯝꯅ ꯁꯨꯅꯤꯡꯗꯦ꯫ ꯑꯍꯥꯎ ꯑꯍꯥꯎꯕ ꯆꯥꯗꯨꯅ ꯅꯨꯡꯉꯥꯏꯅ ꯂꯩꯕ ꯄꯥꯝꯂꯝꯃꯤ꯫ ꯑꯗꯨꯒ ꯊꯥꯖꯗꯤ ꯃꯁꯛ ꯐꯖꯕꯇ ꯅꯠꯇꯅ ꯊꯕꯛꯁꯨ ꯀꯜꯂꯝꯃꯤ꯫ ꯑꯗꯨꯅ ꯃꯤꯅ ꯊꯥꯖꯕꯨ ꯌꯥꯝꯅ ꯅꯨꯡꯁꯤꯔꯝꯃꯤ꯫ ꯑꯗꯨꯒ ꯂꯩꯁꯤꯇꯣꯝꯕꯤꯗꯤ ꯃꯤꯅ ꯅꯨꯡꯁꯤꯔꯝꯗꯦ꯫ ꯑꯁꯨꯝꯅ ꯑꯁꯨꯝ ꯍꯧꯈ꯭ꯔꯦ ꯃꯇꯝꯗꯤ꯫ ꯅꯣꯡꯃꯗꯤ ꯂꯩꯁꯤꯇꯣꯝꯕꯤꯒꯤ ꯃꯃꯥꯅ ꯊꯥꯖꯗ ꯑꯁꯨꯝꯅ ꯅꯨꯡꯁꯤꯕ ꯁꯥꯗꯨꯅ ꯍꯥꯏꯔꯛꯂꯝꯃꯤ, "ꯏꯃꯥꯒꯤ ꯊꯥꯖ, ꯏꯃꯥꯁꯦ ꯍꯛꯆꯥꯡ ꯌꯥꯝꯅ ꯅꯨꯡꯉꯥꯏꯇꯦ꯫ ꯑꯗꯨꯅ ꯑꯩꯒꯤ ꯏꯁꯥ ꯅꯨꯡꯉꯥꯏꯇꯕꯁꯦ ꯐꯅꯕ ꯍꯤꯗꯥꯛ ꯑꯃ ꯃꯥꯡꯗ ꯎꯔꯤꯕ ꯎꯃꯪ ꯑꯁꯤꯒꯤ ꯃꯅꯨꯡꯗ ꯆꯪꯂꯒ ꯌꯨꯝ ꯑꯃ ꯂꯩꯕꯅꯤ꯫ ꯌꯨꯝ ꯑꯗꯨꯗꯒꯤ ꯍꯤꯗꯥꯛ ꯑꯗꯣ ꯑꯃꯨꯛꯇ ꯅꯪꯅ ꯑꯩꯒꯤ ꯑꯅꯥꯕ ꯑꯁꯦ ꯐꯅꯕ ꯄꯨꯕꯤꯔꯛꯎ" ꯑꯁꯤ ꯍꯥꯏꯗꯨꯅ ꯃꯃꯥꯇꯣꯟꯅ ꯊꯥꯖꯗ ꯍꯥꯏꯔꯝꯃꯤ꯫ ꯑꯗꯨꯕꯨ ꯋꯥꯐꯝ ꯑꯁꯦ ꯇꯥꯕꯗ ꯀꯨꯟꯖꯣꯅ ꯌꯥꯝꯅ ꯁꯥꯎꯅ ꯑꯁꯨꯝꯅ ꯈꯨꯝꯂꯛꯏ, "ꯅꯨꯄꯤ, ꯅꯪꯕꯨ ꯉꯥꯎꯔꯕ꯭ꯔꯣ? ꯅꯆꯥꯅꯨꯄꯤ ꯑꯁꯤꯕꯨ ꯎꯃꯪꯒꯤ ꯁꯥ ꯀꯩꯅ ꯆꯥꯗꯨꯅ ꯃꯊ꯭ꯋꯥꯏ ꯃꯥꯡꯍꯜꯂꯒꯦ ꯈꯜꯂꯤꯕ꯭ꯔꯥ? ꯌꯥꯔꯣꯏ ꯆꯠꯄ!" ꯀꯨꯟꯖꯣꯅ ꯊꯥꯖꯕꯨ ꯆꯠꯄ ꯊꯤꯡꯈꯤ꯫ ꯑꯗꯨꯕꯨ ꯀꯨꯟꯖꯣꯅ ꯊꯕꯛ ꯆꯠꯈꯤꯕ ꯇꯥꯂꯛꯃꯛꯇꯗ ꯃꯃꯥ ꯃꯆꯥ ꯆꯪꯗꯨꯅ ꯊꯥꯖꯕꯨ ꯌꯥꯝꯅ ꯑꯣꯠꯄꯤ ꯅꯩꯕꯤꯔꯝꯃꯤ꯫ "ꯎꯃꯪꯗ ꯆꯠꯂꯨ, ꯍꯤꯗꯥꯛ ꯂꯧꯔꯨꯆꯣ" ꯍꯥꯏꯗꯨꯅ ꯇꯠꯇꯅ ꯑꯣꯠꯂꯝꯃꯤ꯫ ꯃꯃꯥ ꯃꯆꯥꯒꯤ ꯁꯔꯩꯗ ꯈꯥꯡꯕ ꯉꯝꯗ꯭ꯔꯕꯤ ꯊꯥꯖ ꯃꯈꯣꯏꯅ ꯍꯥꯏꯔꯤꯕ ꯎꯃꯪ ꯑꯗꯨꯗ ꯍꯤꯗꯥꯛ ꯂꯧꯕ ꯆꯠꯄ ꯍꯥꯏꯕꯗꯣ ꯌꯥꯔꯝꯃꯤ꯫ ꯊꯥꯖꯅ ꯑꯁꯨꯝꯅ ꯈꯜꯂꯝꯃꯤ, ꯃꯍꯥꯛꯅ ꯎꯃꯪꯗ ꯍꯤꯗꯥꯛ ꯂꯧꯕ ꯆꯠꯄꯗ ꯁꯥ ꯀꯩꯅ ꯆꯥꯗꯨꯅ ꯁꯤꯔꯕꯁꯨ ꯁꯤꯖꯈ꯭ꯔꯒꯦ ꯑꯁꯤ ꯈꯟꯗꯨꯅ ꯌꯥꯔꯝꯃꯤ꯫ ꯑꯗꯨꯕꯨ ꯃꯄꯥꯅꯗꯤ ꯊꯕꯛ ꯑꯗꯨꯕꯨ ꯌꯥꯗ꯭ꯔꯕꯁꯨ ꯊꯥꯖ ꯃꯍꯥꯛꯇꯤ ꯃꯃꯥꯇꯣꯟꯒꯤ ꯁꯥꯔꯩꯗ ꯌꯥꯝꯅ ꯋꯥꯔꯝꯃꯤ꯫ ꯃꯃꯥꯇꯣꯟꯅ ꯍꯥꯏꯔꯤꯕ ꯊꯕꯛ ꯑꯗꯣ ꯆꯠꯂꯨ ꯌꯥꯗꯦ ꯍꯥꯏꯗꯨꯅ ꯆꯥꯛ ꯐꯥꯎꯕ ꯄꯤꯖꯔꯝꯗꯦ꯫ ꯑꯗꯨꯕꯨ ꯊꯥꯖꯗꯤ ꯃꯈꯣꯏꯒꯤ ꯁꯨꯃꯥꯡ ꯃꯇꯣꯟꯗ ꯂꯩꯔꯤꯕ ꯄꯨꯈ꯭ꯔꯤ ꯑꯗꯨꯗꯒꯤ ꯇꯨꯝꯕꯥꯅ ꯏꯁꯤꯡ ꯈꯔ ꯁꯣꯛꯇꯨꯅ ꯊꯛꯇꯨꯅ ꯃꯥꯒꯤ ꯑꯔꯥꯝ ꯈꯧꯔꯥꯡꯕ ꯑꯗꯣ ꯀꯣꯛꯅꯕ ꯍꯣꯠꯅꯖꯔꯝꯃꯤ꯫ ꯑꯁꯤꯒꯨꯝꯕ ꯃꯌꯥꯝ ꯑꯁꯦ ꯅꯤꯡꯁꯤꯡꯂꯨꯕꯗ ꯊꯥꯖꯗꯣ ꯃꯌꯨꯝ ꯃꯣꯡꯕ ꯃꯔꯥꯟꯌꯥꯏꯗ ꯂꯩꯅꯤꯡꯂꯛꯇ꯭ꯔꯦ꯫ ꯑꯗꯨꯅ ꯃꯍꯥꯛ ꯑꯁꯦ ꯁꯤꯔꯕꯁꯨ ꯆꯪꯂꯕꯁꯨ ꯀꯔꯤꯃꯠꯇ ꯈꯜꯂꯛꯇ꯭ꯔꯦ꯫ ꯑꯗꯨꯅ ꯅꯨꯃꯤꯗꯥꯡ ꯑꯃ ꯃꯄꯥ, ꯃꯃꯥꯇꯣꯟ, ꯃꯅꯥꯎꯄꯤ ꯂꯩꯁꯤꯇꯣꯝꯕꯤ ꯍꯣꯏꯅ ꯇꯨꯝꯂꯤꯉꯩ ꯅꯨꯃꯤꯗꯥꯡꯗꯨꯗ ꯃꯍꯥꯛ ꯃꯇꯣꯝꯇ ꯌꯨꯝ ꯑꯗꯣ ꯊꯥꯗꯣꯛꯂꯝꯃꯤ, ꯑꯗꯨꯒ ꯎꯃꯪ ꯃꯥꯏꯀꯩ ꯄꯥꯡꯈꯤꯔꯝꯃꯤ꯫ ꯊꯥꯖꯅ ꯎꯃꯪꯗ ꯁꯨꯝ ꯆꯪꯁꯤꯜꯂꯛꯄꯗ ꯁꯥ ꯀꯩ, ꯅꯣꯡꯁꯥ ꯁꯥꯃꯨ, ꯂꯝꯍꯨꯏꯅꯆꯤꯡꯕ ꯀꯌꯥ ꯑꯃꯅ ꯈꯣꯡꯕꯒꯤ ꯃꯈꯣꯜ ꯇꯥꯔꯛꯂꯝꯃꯤ꯫ ꯈꯣꯟꯖꯦꯜꯁꯤꯡ ꯑꯁꯤ ꯇꯥꯕꯗ ꯊꯥꯖ ꯀꯤꯕꯅ ꯃꯈꯣꯡ ꯊꯥꯡꯕ ꯊꯣꯛꯂꯝꯗꯦ꯫ ꯑꯗꯨꯕꯨ ꯃꯥ ꯃꯌꯨꯝꯗꯗꯤ ꯍꯜꯂꯔꯣꯏ ꯈꯟꯗꯨꯅ ꯀꯤꯔꯕꯁꯨ ꯀꯤꯅ ꯎꯃꯪ ꯑꯗꯨꯒꯤ ꯃꯅꯨꯡꯗ ꯑꯁꯨꯝ ꯆꯪꯁꯤꯜꯂꯛꯂꯝꯃꯤ꯫ ꯑꯁꯨꯝꯅ ꯑꯁꯨꯝ ꯆꯪꯂꯛꯄꯗ ꯊꯥꯖꯅ ꯃꯈꯣꯜ ꯑꯃ ꯇꯥꯔꯝꯃꯤ꯫ ꯃꯈꯣꯜꯗꯨꯒꯤ ꯃꯥꯏꯀꯩꯗ ꯌꯦꯡꯂꯨꯕ ꯃꯇꯝꯗꯗꯤ ꯃꯁꯥ ꯌꯥꯝꯅ ꯁꯣꯜꯂꯕ ꯍꯨꯏ ꯑꯃ ꯂꯩꯔꯝꯃꯤ꯫ ꯍꯨꯏ ꯑꯗꯨꯅ ꯊꯥꯖꯕꯨ ꯆꯥꯡꯌꯦꯡ ꯅꯤꯡꯗꯨꯅ ꯃꯍꯥꯛꯅ ꯍꯨꯏ ꯑꯃ ꯑꯣꯟꯗꯨꯅ ꯊꯥꯖ ꯂꯥꯛꯀꯗꯕ ꯂꯝꯕꯤ ꯑꯗꯨꯗ ꯂꯩꯔꯝꯂꯤꯕꯅꯤ꯫ ꯊꯥꯖꯅ ꯆꯪꯁꯤꯜꯂꯛꯇꯨꯅ ꯌꯦꯡꯂꯨꯕ ꯃꯇꯝꯗꯗꯤ ꯍꯨꯏ ꯑꯗꯣ ꯃꯁꯥꯗ ꯂꯩꯈꯣꯝ ꯃꯌꯥꯝ ꯑꯃ ꯇꯩꯗꯨꯅ ꯂꯩꯔꯝꯃꯤ꯫ ꯃꯗꯨ ꯎꯕꯗ ꯊꯥꯖꯅ ꯅꯨꯡꯉꯥꯏꯇ꯭ꯔꯗꯨꯅ ꯍꯨꯏ ꯑꯗꯨꯕꯨ ꯇꯨꯔꯦꯜꯗ ꯄꯨꯊꯗꯨꯅ ꯏꯁꯤꯡꯅ ꯃꯥꯒꯤ ꯂꯩꯈꯣꯝ ꯃꯌꯥꯝ ꯑꯗꯣ ꯆꯥꯝꯊꯣꯛꯄꯤꯔꯝꯃꯤ꯫ ꯑꯗꯨꯗꯒꯤ ꯂꯩꯈꯣꯝ ꯑꯗꯣ ꯆꯥꯝꯊꯣꯛꯈ꯭ꯔꯕꯅꯤꯅ ꯍꯨꯏ ꯑꯗꯣ ꯃꯁꯥ ꯌꯥꯝꯅ ꯇꯦꯛꯈꯠꯂꯝꯃꯤ꯫ ꯑꯗꯨꯒ ꯍꯨꯏꯗꯨꯅ ꯇꯧꯕꯤꯃꯜ ꯈꯪꯕ ꯎꯠꯇꯨꯅ ꯊꯥꯖꯗ ꯋꯥꯔꯝꯂꯅꯤ ꯍꯥꯏꯗꯨꯅ ꯆꯥꯅ ꯊꯛꯅꯕ ꯃꯌꯥꯝ ꯑꯃ ꯄꯤꯕꯤꯔꯛꯂꯝꯃꯤ꯫ ꯆꯥꯅ ꯊꯛꯅꯕ ꯃꯌꯥꯝ ꯑꯗꯨ ꯄꯨꯗꯨꯅ ꯊꯥꯖ ꯑꯗꯣ ꯑꯃꯨꯛ ꯃꯥꯒꯤ ꯃꯈꯥ ꯇꯥꯕ ꯈꯣꯡꯆꯠ ꯆꯠꯄ ꯍꯧꯔꯛꯂꯝꯃꯤ꯫ ꯊꯥꯖꯅ ꯑꯁꯨꯝ ꯎꯃꯪ ꯃꯅꯨꯡꯗ ꯆꯪꯁꯤꯜꯂꯛꯄꯗ ꯃꯍꯥꯛ ꯃꯌꯨꯝꯗꯒꯤ ꯆꯥꯛ ꯑꯃꯠꯇ ꯆꯥꯔꯛꯇꯕꯅ ꯄꯤꯔꯛꯂꯤꯕ ꯑꯆꯥ ꯑꯊꯛꯁꯤꯡꯗꯣ ꯄꯨꯊꯣꯛꯇꯨꯅ ꯆꯥꯔꯝꯃꯤ꯫ ꯑꯗꯨꯒ ꯉꯥꯏꯍꯥꯛ ꯄꯣꯊꯥꯔꯝꯃꯤ꯫ ꯊꯥꯖꯅ ꯎꯈꯥꯗ ꯄꯣꯊꯥꯔꯤꯉꯩ ꯅꯣꯡꯁꯨ ꯉꯥꯜꯂꯛꯂꯦ꯫ ꯑꯗꯨꯒ ꯃꯍꯥꯛꯅ ꯃꯤꯀꯞ ꯊꯣꯔꯛꯄꯗ ꯃꯍꯥꯛꯀꯤ ꯃꯃꯥꯡꯗ ꯁꯒꯣꯜ ꯑꯃ ꯃꯈꯣꯡꯗ ꯌꯣꯠꯄꯤꯅ ꯌꯨꯗꯨꯅ ꯌꯥꯝꯅ ꯋꯥꯅ ꯆꯩꯅꯥ ꯈꯥꯡꯗꯨꯅ ꯂꯩꯔꯝꯃꯤ꯫ ꯃꯗꯨ ꯎꯕꯗ ꯊꯥꯖꯗꯣ ꯅꯨꯡꯉꯥꯏꯇ꯭ꯔꯗꯨꯅ ꯁꯒꯣꯜꯗꯨꯒꯤ ꯃꯇꯦꯡ ꯄꯥꯡꯂꯝꯃꯤ꯫ ꯁꯒꯣꯜꯗꯨꯒꯤ ꯃꯈꯣꯡꯗ ꯌꯨꯔꯤꯕ ꯌꯣꯠꯄꯤ ꯑꯗꯣ ꯊꯥꯖꯅ ꯇꯞꯅ ꯆꯪꯁꯤꯜꯂꯛꯇꯨꯅ ꯁꯠꯇꯣꯛꯄꯤꯔꯝꯃꯤ꯫ ꯑꯋꯥ ꯆꯩꯅꯥ ꯀꯣꯛꯂꯕ ꯁꯒꯣꯜ ꯑꯗꯨꯅ ꯌꯥꯝꯅ ꯍꯔꯥꯎꯅ ꯊꯥꯖꯗ ꯌꯦꯡꯂꯒ ꯍꯥꯏꯔꯛꯏ, "ꯃꯤꯅꯨꯡꯁꯤ ꯆꯥꯎꯕꯤ ꯏꯕꯦꯝꯃ, ꯅꯪꯕꯨ ꯀꯅꯥꯅꯣ? ꯀꯔꯤꯒꯤ ꯁꯨꯛꯂꯕ ꯃꯝꯂꯕ ꯎꯃꯪ, ꯁꯥ ꯀꯩꯇꯅ ꯊꯜꯂꯕ ꯃꯐꯝ ꯑꯁꯤꯗ ꯂꯥꯛꯂꯤꯕꯅꯣ? ꯅꯪꯕꯨ ꯁꯥ ꯀꯩ ꯃꯌꯥꯝꯁꯤ ꯑꯃꯠꯇ ꯑꯀꯤꯕ ꯐꯥꯎꯗ꯭ꯔꯕ꯭ꯔꯥ?" ꯍꯥꯏꯗꯨꯅ ꯁꯒꯣꯜꯗꯨꯅ ꯊꯥꯖꯗ ꯍꯪꯂꯝꯃꯤ꯫ ꯊꯥꯖꯅ ꯃꯥꯒꯤ ꯑꯋꯥꯕ ꯋꯥꯔꯤ ꯄꯨꯝꯕ ꯃꯃꯥꯇꯣꯟꯅ ꯑꯣꯠꯄꯤꯕ ꯃꯌꯥꯝ ꯑꯗꯨ ꯂꯣꯏꯅ ꯂꯤꯔꯝꯃꯤ꯫ ꯑꯗꯨꯗꯒꯤ ꯁꯒꯣꯜꯗꯨꯅ ꯊꯥꯖꯕꯨ ꯅꯨꯡꯁꯤꯔꯗꯨꯅ ꯃꯥꯒꯤ ꯃꯌꯥꯗ ꯑꯣꯝꯃꯤꯕ ꯌꯥꯏ ꯑꯗꯣ ꯑꯣꯊꯣꯛꯇꯨꯅ ꯊꯥꯖꯗ ꯄꯤꯔꯝꯃꯤ꯫ ꯑꯗꯨꯒ ꯍꯥꯏꯔꯛꯏ, "ꯁꯤꯒꯤ ꯌꯥꯏ ꯑꯁꯦ ꯑꯆꯝꯕ ꯌꯥꯏ ꯅꯠꯇꯦ, ꯃꯒꯨꯟ ꯌꯥꯝꯅ ꯂꯩꯕ ꯌꯥꯏꯅꯤ꯫ ꯃꯁꯤ ꯃꯥꯡꯍꯟꯒꯅꯨ꯫ ꯅꯍꯥꯛꯅ ꯆꯦꯛꯁꯤꯟꯅ ꯊꯝꯃꯨ, ꯑꯗꯨꯒ ꯌꯥꯏ ꯑꯁꯤꯒꯤ ꯃꯇꯦꯡꯅ ꯅꯪꯕꯨ ꯍꯤꯡꯆꯥꯕꯤꯒꯤ ꯈꯨꯠꯇꯒꯤ ꯅꯁꯥꯕꯨ ꯀꯟꯖꯕ ꯉꯝꯒꯗꯧꯔꯤꯕꯅꯤ꯫" ꯁꯒꯣꯜ ꯑꯗꯨꯅ ꯃꯈꯥ ꯇꯥꯅ ꯍꯥꯏꯔꯛꯏ, "ꯅꯪꯒꯤ ꯅꯃꯥꯇꯣꯟꯅ ꯍꯤꯗꯥꯛ ꯂꯧꯔꯨꯆꯣ ꯍꯥꯏꯗꯨꯅ ꯊꯥꯔꯛꯂꯤꯕ ꯌꯨꯝ ꯑꯗꯣ ꯍꯤꯡꯆꯥꯕꯤꯒꯤ ꯌꯨꯝꯅꯤ꯫ ꯅꯪꯅ ꯌꯨꯝ ꯑꯗꯨꯗ ꯍꯤꯗꯥꯛ ꯂꯧꯕ ꯆꯪꯕ ꯃꯇꯝꯗ ꯍꯤꯡꯆꯥꯕꯤ ꯑꯗꯨꯅ ꯆꯥꯊꯣꯛꯈꯤꯅꯕ ꯅꯃꯥꯇꯣꯟꯅ ꯁꯤꯜꯂꯤꯕ ꯊꯧꯔꯥꯡꯅꯤ꯫" ꯑꯁꯤ ꯍꯥꯏꯗꯨꯅ ꯊꯥꯖꯗ ꯁꯒꯣꯜ ꯑꯗꯨꯅ ꯋꯥꯔꯤ ꯄꯨꯝꯕ ꯂꯤꯔꯝꯃꯤ꯫ ꯑꯗꯨꯗꯒꯤ ꯁꯒꯣꯜ ꯑꯃꯗꯤ ꯊꯥꯖ ꯃꯈꯣꯏ ꯑꯅꯤ ꯍꯤꯡꯆꯥꯕꯤꯗꯨꯅ ꯂꯩꯔꯤꯕ ꯌꯨꯝ ꯑꯗꯨ ꯇꯝꯅ ꯋꯥꯔꯤ ꯁꯥꯔ ꯁꯥꯔꯗꯨꯅ ꯂꯥꯛꯃꯤꯟꯅꯔꯝꯃꯤ꯫ ꯑꯁꯨꯝꯅ ꯑꯁꯨꯝ ꯂꯥꯛꯄꯅ ꯍꯤꯡꯆꯥꯕꯤꯒꯤ ꯃꯌꯨꯝ ꯌꯧꯔꯛꯂꯝꯃꯤ꯫ ꯑꯗꯨꯒ ꯁꯒꯣꯜꯗꯨꯅ ꯍꯥꯏꯔꯝꯃꯤ, "ꯑꯩꯍꯥꯛ ꯃꯄꯥꯟꯗ ꯅꯪꯕꯨ ꯉꯥꯏꯗꯨꯅ ꯂꯩꯔꯝꯒꯦ, ꯅꯪ ꯆꯪꯉꯨꯔꯣ" ꯍꯥꯏꯔꯛꯈꯤ꯫ ꯋꯥꯐꯝ ꯑꯁꯤꯗ ꯌꯥꯅꯗꯨꯅ ꯊꯥꯖ ꯑꯗꯣ ꯌꯨꯝ ꯑꯗꯨꯗ ꯃꯇꯣꯝꯇ ꯑꯁꯨꯝ ꯆꯪꯂꯛꯂꯝꯃꯤ꯫ ꯃꯥꯅ ꯆꯪꯂꯛꯄꯒꯤ ꯃꯈꯣꯜꯗ ꯃꯤꯅꯝ ꯅꯝꯃꯤ ꯍꯥꯏꯗꯨꯅ ꯍꯤꯡꯆꯥꯕꯤꯅ ꯃꯇꯤꯟ ꯑꯣꯔꯣ ꯑꯣꯔꯣ ꯇꯥꯗꯨꯅ ꯃꯤ ꯌꯥꯝꯅ ꯆꯥꯅꯤꯡꯏ ꯍꯥꯏꯗꯨꯅ ꯊꯣꯔꯛꯄꯗ ꯃꯁꯛ ꯃꯇꯧ ꯐꯖꯕꯤ ꯅꯨꯄꯤ ꯑꯃ ꯃꯥꯒꯤ ꯌꯨꯝ ꯑꯗꯨꯗ ꯂꯩꯔꯝꯕꯗꯨꯗ ꯍꯤꯡꯆꯥꯕꯤ ꯑꯗꯣ ꯌꯥꯝꯅ ꯉꯛꯂꯝꯃꯤ꯫ ꯑꯗꯨꯒ ꯃꯥꯒꯤ ꯃꯈꯨꯠꯇ ꯍꯤꯡꯆꯥꯕꯤꯗꯨꯅ ꯌꯥꯝꯅ ꯄꯥꯝꯕ ꯃꯅꯤ ꯑꯗꯨꯕꯨꯁꯨ ꯄꯥꯏꯗꯨꯅ ꯂꯩꯔꯝꯃꯤ꯫ ꯃꯅꯤ ꯑꯗꯨ ꯎꯕꯗ ꯍꯤꯡꯆꯥꯕꯤꯗꯨꯅ ꯊꯥꯖꯗ ꯊꯦꯝꯗꯨꯅ ꯃꯅꯤ ꯑꯗꯨ ꯂꯧꯅꯕ ꯍꯣꯠꯅꯔꯝꯃꯤ꯫ ꯑꯗꯨꯕꯨ ꯊꯥꯖꯅ ꯃꯥꯅ ꯄꯥꯝꯂꯤꯕ ꯍꯤꯗꯥꯛ ꯑꯗꯣ ꯄꯤꯔꯛꯇ꯭ꯔꯤ ꯐꯥꯎꯕ ꯃꯅꯤ ꯑꯗꯣ ꯍꯤꯡꯆꯥꯕꯤꯗꯨꯗ ꯄꯤꯔꯣꯏ ꯍꯥꯏꯗꯨꯅ ꯂꯩꯈꯤ꯫ ꯑꯗꯨꯗꯒꯤ ꯍꯤꯡꯆꯥꯕꯤ ꯑꯗꯨꯅ ꯌꯥꯔꯔꯣꯏ ꯈꯟꯗꯨꯅ ꯁꯤꯗ ꯍꯤꯗꯥꯛ, ꯃꯤꯑꯣꯏꯕꯒꯤ ꯄꯨꯟꯁꯤ ꯁꯥꯡꯅꯕ ꯍꯤꯗꯥꯛ ꯑꯗꯨ ꯅꯠꯇꯕ, ꯃꯍꯨ ꯄꯨꯕ ꯂꯤꯟꯗꯒꯤ ꯁꯦꯝꯕ ꯍꯤꯗꯥꯛꯇꯣ ꯄꯤꯔꯝꯃꯤ꯫ ꯍꯤꯡꯆꯥꯕꯤꯅ ꯄꯤꯔꯛꯂꯤꯕ ꯍꯤꯗꯥꯛ ꯑꯗꯣ ꯂꯤꯟꯒꯤ ꯃꯍꯨꯅꯤ ꯍꯥꯏꯕ ꯊꯥꯖꯗꯤ ꯈꯪꯂꯝꯗꯦ꯫ ꯑꯗꯨꯗꯒꯤ ꯊꯥꯖꯗꯣ ꯍꯤꯗꯥꯛ ꯑꯗꯨ ꯐꯪꯂꯦ ꯈꯟꯗꯨꯅ ꯌꯥꯝꯅ ꯍꯔꯥꯎꯔꯝꯃꯤ꯫ ꯑꯗꯨꯒ ꯍꯤꯡꯆꯥꯕꯤ ꯑꯗꯨꯕꯨ ꯂꯧꯁꯤꯡ ꯇꯧꯔꯗꯨꯅ ꯍꯥꯠꯂꯒꯦ ꯈꯜꯂꯛꯂꯝꯃꯤ꯫ ꯃꯅꯥꯛ ꯑꯗꯨꯋꯥꯏꯗ ꯍꯤꯡꯆꯥꯕꯤꯗꯨꯒꯤ ꯃꯩꯅ ꯉꯣꯔꯣꯡ ꯉꯣꯔꯣꯡ ꯆꯥꯛꯂꯕ ꯈꯥꯡꯖꯥꯎ ꯑꯃ ꯂꯩꯔꯤꯕꯗꯨ ꯎꯔꯛꯂꯝꯃꯤ꯫ ꯑꯗꯨꯗꯒꯤ ꯊꯥꯖꯅ ꯍꯤꯡꯆꯥꯕꯤꯗꯨꯗ ꯑꯁꯨꯝꯅ ꯍꯥꯏꯔꯝꯃꯤ, "ꯑꯕꯣꯛ, ꯑꯕꯣꯛꯀꯤ ꯈꯥꯡ ꯑꯁꯤꯗ ꯑꯩꯅ ꯄꯥꯏꯔꯝꯕ ꯃꯅꯤ ꯑꯗꯣ ꯁꯣꯏꯕꯗꯒꯤ ꯇꯥꯁꯤꯟꯈ꯭ꯔꯦ꯫ ꯑꯃꯨꯛꯇ ꯂꯧꯈꯠꯄꯤꯌꯨ꯫ ꯀꯔꯤꯒꯨꯝꯕ ꯏꯕꯣꯛꯅ ꯂꯧꯈꯠꯄ ꯉꯝꯂꯕꯗꯤ ꯃꯅꯤ ꯑꯗꯣ ꯑꯕꯣꯛꯀꯤ ꯑꯣꯏꯖꯔꯣ꯫" ꯑꯁꯤ ꯍꯥꯏꯗꯨꯅ ꯃꯅꯤ ꯑꯗꯨꯒ ꯍꯥꯏꯔꯞ ꯃꯥꯟꯅꯕ ꯅꯨꯡ ꯑꯔꯪꯕ ꯑꯃꯕꯨ ꯈꯥꯡ ꯑꯗꯨꯗ ꯂꯪꯊꯔꯝꯃꯤ꯫ ꯑꯗꯨ ꯎꯕꯗ ꯍꯤꯡꯆꯥꯕꯤꯅ ꯃꯅꯤ ꯑꯣꯏꯔꯕꯣꯏ ꯈꯟꯗꯨꯅ ꯈꯥꯡ ꯑꯗꯨꯗ ꯆꯣꯡꯊꯈꯤ꯫ ꯇꯥꯂꯛ ꯑꯗꯨꯗ ꯊꯥꯖꯅ ꯃꯅꯥꯛꯇ ꯂꯩꯔꯤꯕ ꯈꯥꯡꯖꯥꯎꯒꯤ ꯑꯆꯧꯕ ꯃꯈꯨꯝ ꯑꯗꯣ ꯈꯨꯝꯖꯤꯟꯈꯤ꯫ ꯑꯗꯨꯗꯒꯤ ꯍꯤꯡꯆꯥꯕꯤ ꯑꯗꯣ ꯊꯣꯔꯛꯄ ꯉꯝꯗꯕꯗꯒꯤ ꯈꯥꯡꯖꯥꯎ ꯃꯅꯨꯡꯗ ꯃꯄꯨꯟꯁꯤ ꯂꯣꯏꯈꯤ꯫ ꯑꯁꯣꯝꯗꯅ ꯀꯝꯗꯧꯔꯤ, ꯂꯩꯁꯤꯇꯣꯝꯕꯤ ꯃꯃꯥ ꯃꯆꯥꯗꯣ ꯌꯥꯝꯅ ꯍꯔꯥꯎꯔꯝꯃꯤ꯫ ꯊꯥꯖꯗꯣ ꯎꯃꯪꯗꯒꯤ ꯍꯜꯂꯛꯇ꯭ꯔꯦ, ꯁꯤꯔꯝꯂꯅꯤ ꯈꯟꯗꯨꯅ꯫ ꯑꯗꯨꯕꯨ ꯃꯄꯥ ꯀꯨꯟꯖꯣꯗꯤ ꯌꯥꯝꯅ ꯊꯋꯥꯏ ꯋꯥꯖꯔꯝꯃꯤ꯫ ꯃꯆꯥꯗꯣ ꯀꯔꯤ ꯊꯣꯛꯂꯝꯒꯅꯤ ꯈꯟꯕꯗ ꯇꯨꯝꯕ ꯆꯥꯕ ꯈꯪꯂꯝꯗꯦ꯫ ꯁꯣꯝꯗꯅ ꯀꯝꯗꯧꯔꯤ, ꯊꯥꯖꯅ ꯍꯤꯡꯆꯥꯕꯤ ꯑꯗꯣ ꯍꯥꯠꯇꯣꯛꯂꯝꯂꯕ ꯃꯇꯨꯡ ꯌꯨꯝ ꯑꯗꯨꯗꯒꯤ ꯊꯣꯔꯛꯈꯤ꯫ ꯑꯗꯨꯒ ꯁꯒꯣꯜ ꯑꯗꯨꯁꯨ ꯃꯄꯥꯟꯗ ꯉꯥꯏꯗꯨꯅ ꯂꯩꯔꯝꯃꯤ꯫ ꯃꯈꯣꯏ ꯑꯅꯤ ꯊꯣꯛꯈꯤꯕ ꯊꯧꯗꯣꯛꯁꯤꯡ ꯑꯗꯣ ꯋꯥꯔꯤ ꯁꯥꯔꯗꯨꯅ ꯃꯌꯨꯝ ꯃꯥꯏꯀꯩ ꯄꯥꯡꯂꯛꯂꯝꯃꯤ꯫ ꯑꯁꯨꯝꯅ ꯂꯩꯔꯤꯉꯩ ꯃꯆꯥꯅꯨꯄꯤ ꯊꯥꯖꯗꯣ ꯁꯒꯣꯜ ꯑꯃ ꯇꯣꯡꯗꯨꯅ ꯌꯨꯝꯗ ꯂꯥꯛꯂꯝꯃꯤ꯫ ꯃꯗꯨ ꯎꯕꯗ ꯃꯄꯥꯗꯤ ꯌꯥꯝꯅ ꯍꯔꯥꯎꯖꯔꯝꯃꯤ꯫ ꯑꯗꯨꯕꯨ ꯃꯃꯥꯇꯣꯟ ꯑꯃꯗꯤ ꯂꯩꯁꯤꯇꯣꯝꯕꯤꯗꯤ ꯌꯥꯝꯅ ꯁꯥꯎꯅꯤꯡꯂꯝꯃꯤ꯫ ꯑꯗꯨꯕꯨ ꯃꯥꯏꯊꯣꯡꯗꯗꯤ ꯁꯥꯎꯅꯤꯡꯕ ꯎꯠꯂꯝꯗꯦ꯫ ꯍꯔꯥꯎ ꯍꯔꯥꯎ ꯇꯧꯕꯤꯔꯝꯃꯤ꯫ ꯑꯗꯨꯒ ꯊꯥꯖꯅ ꯁꯒꯣꯜ ꯊꯛꯇꯒꯤ ꯀꯨꯝꯊꯔꯛꯂꯒ ꯃꯄꯥꯗ ꯑꯁꯨꯝꯅ ꯍꯥꯏꯔꯝꯃꯤ, "ꯏꯄꯥ ꯏꯕꯨꯡꯉꯣ, ꯅꯆꯥ ꯂꯥꯛꯂꯦ, ꯋꯥꯔꯧꯕꯤꯅꯨ꯫" ꯑꯗꯨꯒ ꯃꯃꯥꯇꯣꯟꯗ ꯑꯃꯨꯛ ꯑꯣꯟꯁꯤꯟꯗꯨꯅ ꯍꯥꯏꯔꯛꯏ, "ꯏꯃꯥꯇꯣꯟ, ꯏꯃꯥꯇꯣꯟꯅ ꯍꯥꯏꯕ ꯍꯤꯗꯥꯛ ꯑꯗꯣ ꯄꯨꯔꯛꯂꯦ, ꯁꯦ ꯂꯧꯕꯤꯔꯣ꯫" ꯑꯁꯤ ꯍꯥꯏꯗꯨꯅ ꯍꯤꯗꯥꯛ ꯑꯗꯣ ꯄꯤꯔꯝꯃꯤ꯫ ꯑꯗꯨꯗꯒꯤ ꯃꯃꯥꯇꯣꯟ ꯑꯃꯗꯤ ꯃꯅꯥꯎꯅꯨꯄꯤ ꯂꯩꯁꯤꯇꯣꯝꯕꯤ ꯍꯔꯥꯎꯗꯨꯅ ꯊꯥꯖꯅ ꯄꯤꯔꯛꯄ ꯍꯤꯗꯥꯛꯇꯨ ꯁꯤꯗ ꯍꯤꯗꯥꯛꯅꯤ ꯈꯟꯗꯨꯅ ꯂꯤꯟꯒꯤ ꯃꯍꯨꯅ ꯁꯦꯝꯕ ꯍꯤꯗꯥꯛ ꯑꯗꯣ ꯂꯣꯏꯅ ꯊꯛꯇꯣꯛꯈꯤ꯫ ꯑꯗꯨꯒ ꯉꯥꯏꯍꯥꯛꯀꯤ ꯃꯇꯨꯡ ꯃꯃꯥꯇꯣꯟ ꯑꯃꯗꯤ ꯃꯅꯥꯎꯅꯨꯄꯤ ꯂꯩꯁꯤꯇꯣꯝꯕꯤ ꯑꯗꯣ ꯍꯤꯗꯥꯛꯇꯨꯒꯤ ꯃꯌꯥꯏꯅ ꯈꯨꯗꯛꯇ ꯁꯤꯔꯝꯃꯤ꯫ ꯑꯁꯨꯝꯅ ꯃꯁꯥꯅ ꯇꯧꯖꯔꯨꯕ ꯃꯔꯥꯜꯒꯤ ꯆꯩꯔꯥꯛ ꯐꯪꯖꯈꯤ꯫ ꯊꯥꯖꯗꯣ ꯃꯃꯥꯇꯣꯟ ꯑꯃꯗꯤ ꯃꯅꯥꯎꯅꯨꯄꯤ ꯂꯩꯇ꯭ꯔꯕꯅꯤꯅ ꯌꯥꯝꯅ ꯅꯨꯡꯉꯥꯏꯅ ꯂꯩꯔꯝꯃꯤ꯫ ꯃꯇꯝ ꯈꯔꯒꯤ ꯃꯇꯨꯡꯗ ꯁꯒꯣꯜ ꯑꯗꯨꯒ ꯊꯥꯖꯒ ꯀꯣꯏꯊꯣꯛꯂꯨꯁꯤ ꯍꯥꯏꯗꯨꯅ ꯀꯣꯏꯊꯣꯔꯛꯂꯝꯃꯤ꯫ ꯑꯗꯨꯗ ꯂꯩꯕꯥꯛ ꯑꯗꯨꯒꯤ ꯅꯤꯡꯊꯧꯁꯨ ꯃꯥꯒꯤ ꯂꯝ ꯑꯗꯣ ꯌꯦꯡꯁꯤꯟꯕ ꯑꯣꯏꯅ ꯂꯝ ꯀꯣꯏꯊꯣꯔꯛꯂꯝꯃꯤ꯫ ꯅꯤꯡꯊꯧꯅ ꯃꯍꯥꯛꯀꯤ ꯃꯅꯥꯏ ꯑꯃꯗ ꯍꯥꯏꯔꯝꯃꯤ, "ꯌꯦꯡꯉꯣ ꯏꯅꯥꯏ, ꯑꯥꯗ ꯁꯒꯣꯜ ꯊꯧꯔꯤꯕꯤ ꯅꯨꯄꯤ ꯑꯁꯦ ꯅꯣꯏ ꯈꯪꯕ꯭ꯔꯥ ꯌꯦꯡꯉꯨ꯫ ꯆꯦꯡꯂꯧ ꯁꯛꯍꯦꯟꯕꯤ ꯅꯨꯄꯤ ꯑꯁꯤꯒꯤ ꯃꯔꯤ ꯃꯈꯣꯡ ꯊꯤꯗꯣꯛꯇꯨꯅ ꯅꯤꯡꯊꯧ ꯑꯩꯉꯣꯟꯗ ꯅꯨꯃꯤꯠ ꯅꯤꯅꯤꯒꯤ ꯃꯅꯨꯡꯗ ꯍꯥꯏꯔꯛꯎ꯫" ꯑꯁꯨꯝꯅ ꯅꯤꯡꯊꯧꯒꯤ ꯌꯥꯊꯪ ꯃꯇꯨꯡ ꯏꯟꯅ ꯅꯤꯡꯊꯧꯒꯤ ꯃꯅꯥꯏꯁꯤꯡꯅ ꯊꯥꯖꯒꯤ ꯃꯔꯤ ꯃꯈꯣꯡ ꯊꯤꯔꯝꯃꯤ꯫ ꯑꯗꯨꯒ ꯑꯁꯦꯡꯕ ꯄꯨꯝꯅꯃꯛ ꯈꯪꯂꯕ ꯇꯨꯡꯗ ꯅꯤꯡꯊꯧꯗ ꯍꯥꯏꯖꯈꯤ꯫ ꯊꯥꯖꯒꯤ ꯋꯥꯔꯤ ꯇꯥꯔꯨꯕ ꯃꯇꯝꯗ ꯅꯤꯡꯊꯧ ꯑꯗꯣ ꯊꯥꯖꯕꯨ ꯍꯦꯟꯅ ꯅꯨꯡꯁꯤꯕ ꯑꯃꯗꯤ ꯍꯦꯟꯅ ꯈꯣꯏꯗꯥꯖꯕ ꯄꯣꯛꯂꯝꯃꯤ꯫ ꯅꯤꯡꯊꯧꯅ ꯃꯅꯥꯏꯁꯤꯡ ꯑꯗꯨꯗ ꯌꯥꯊꯪ ꯇꯧꯗꯨꯅ, "ꯍꯌꯦꯡꯃꯛ ꯊꯥꯖꯒꯤ ꯃꯌꯨꯝ ꯃꯣꯡꯕ ꯃꯔꯥꯟꯌꯥꯏꯗ ꯆꯠꯁꯤ, ꯅꯈꯣꯏ ꯁꯦꯝ ꯁꯥꯔꯣ" ꯍꯥꯏꯗꯨꯅ ꯍꯥꯏꯔꯝꯃꯤ꯫ ꯅꯣꯡꯉꯥꯜꯂꯦ꯫ ꯅꯤꯡꯊꯧ ꯑꯃꯗꯤ ꯃꯅꯥꯏ ꯃꯁꯟꯁꯤꯡꯅ ꯊꯥꯖꯒꯤ ꯃꯌꯨꯝ ꯃꯣꯡꯕ ꯃꯔꯥꯟꯌꯥꯏꯗ ꯄꯥꯡꯂꯛꯂꯦ꯫ ꯑꯗꯨ ꯎꯕꯗ ꯊꯥꯖꯒꯤ ꯂꯩꯀꯥꯏ ꯃꯤꯌꯥꯝꯅ ꯍꯥꯏꯅꯈꯤ, "ꯏꯅꯤꯡꯊꯧ ꯂꯦꯡꯂꯛꯂꯦ꯫ ꯁꯒꯣꯜ, ꯁꯥꯃꯨ, ꯃꯅꯥꯏ ꯃꯁꯟꯁꯤꯡꯒ" ꯍꯥꯏꯗꯨꯅ "ꯏꯅꯤꯡꯊꯧ, ꯏꯅꯤꯡꯊꯧ" ꯍꯥꯏꯗꯨꯅ ꯃꯤꯌꯥꯝ ꯂꯣꯏꯅ ꯈꯨꯔꯨꯝꯅꯔꯝꯃꯤ꯫ ꯅꯤꯡꯊꯧꯗꯣ ꯑꯁꯨꯝ ꯂꯥꯛꯄꯅ ꯊꯥꯖꯒꯤ ꯃꯣꯡꯕ ꯃꯔꯥꯟꯌꯥꯏ ꯌꯧꯔꯛꯂꯦ꯫ ꯑꯗꯨꯗ ꯊꯥꯖꯗꯣ ꯃꯥꯡꯒꯣꯟꯗ ꯆꯦꯡ ꯆꯔꯥ ꯈꯩꯗꯨꯅ ꯂꯩꯔꯝꯃꯤ꯫ ꯃꯗꯨ ꯎꯕꯗ ꯅꯤꯡꯊꯧꯗꯤ ꯑꯃꯨꯛꯀ ꯍꯦꯟꯅ ꯊꯥꯖꯕꯨ ꯅꯨꯡꯁꯤꯕ ꯍꯦꯜꯂꯛꯂꯝꯃꯤ꯫ ꯊꯥꯖꯒꯤ ꯆꯦꯡꯂꯧ ꯁꯛꯇꯝ ꯅꯤꯡꯊꯤꯕꯤꯗꯨꯅ ꯅꯤꯡꯊꯧꯒꯤ ꯄꯨꯛꯅꯤꯡ ꯋꯥꯈꯜ ꯄꯨꯝꯁꯨꯝ ꯁꯨꯝꯈꯤꯔꯝꯃꯤ꯫ ꯊꯥꯖꯗꯣ ꯅꯤꯡꯊꯧ ꯂꯥꯛꯄ ꯎꯕꯗ ꯏꯀꯥꯏꯗꯨꯅ ꯏꯃꯨꯡꯗ ꯆꯦꯟꯁꯤꯟꯈꯤꯔꯝꯃꯤ꯫ ꯊꯥꯖꯒꯤ ꯃꯄꯥꯅ ꯂꯥꯛꯂꯤꯕ ꯅꯤꯡꯊꯧ ꯑꯗꯨꯕꯨ ꯇꯔꯥꯝꯅ ꯑꯣꯛꯈꯤ, ꯑꯗꯨꯒ ꯑꯁꯨꯝꯅ ꯍꯪꯖꯔꯛꯏ, "ꯏꯅꯤꯡꯊꯧ, ꯏꯅꯤꯡꯊꯧꯅ ꯂꯦꯡꯕꯤꯔꯛꯄꯕꯨ ꯀꯔꯤ ꯁꯤꯟꯊꯥ ꯂꯩꯕꯤꯕꯒꯤꯅꯣ? ꯅꯅꯥꯏꯗ ꯇꯥꯛꯄꯤꯌꯨꯗꯣ꯫" "ꯏꯅꯤꯡꯊꯧꯒꯤ ꯌꯥꯊꯪꯕꯨ ꯏꯀꯣꯛ ꯊꯛꯇ ꯍꯥꯞꯆꯔꯦ" ꯍꯥꯏꯗꯨꯅ ꯍꯥꯏꯔꯛꯂꯝꯃꯤ꯫ ꯅꯤꯡꯊꯧꯗꯨ ꯊꯥꯖꯒꯤ ꯃꯄꯥꯒꯤ ꯊꯧꯒꯜꯂꯣꯟ ꯇꯥꯕꯗ ꯄꯨꯡꯄꯦꯟ ꯄꯦꯟꯈꯤ, ꯑꯗꯨꯒ ꯍꯥꯏꯔꯛꯏ, "ꯄꯟꯊꯧ ꯃꯥꯟꯕ ꯏꯄꯥ ꯏꯕꯨꯡꯉꯣ, ꯏꯄꯥꯒꯤ ꯏꯃꯣꯝ ꯊꯥꯖꯁꯦ ꯅꯤꯡꯊꯧ ꯑꯩꯉꯣꯟꯗ ꯄꯤꯕꯤꯔꯣ ꯍꯥꯏꯗꯨꯅ ꯍꯥꯏꯖꯕ ꯂꯥꯛꯂꯤꯕꯅꯤ꯫" ꯋꯥꯐꯝ ꯑꯁꯤ ꯇꯥꯕꯗ ꯊꯥꯖꯒꯤ ꯃꯄꯥꯗꯤ ꯍꯔꯥꯎꯕꯅ ꯂꯣꯏꯈꯤ ꯑꯃꯁꯨꯡ ꯅꯤꯡꯊꯧꯅ ꯍꯥꯏꯔꯤꯕ ꯋꯥ ꯑꯁꯦ ꯌꯥꯔꯦ ꯍꯥꯏꯗꯨꯅ ꯈꯨꯝꯂꯛꯈꯤ꯫ ꯊꯥꯖꯒꯤ ꯃꯄꯥꯒꯤ ꯋꯥ ꯑꯁꯤ ꯇꯥꯕꯗ ꯅꯤꯡꯊꯧꯗꯣ ꯍꯔꯥꯎꯕꯅ ꯂꯣꯏꯔꯝꯃꯤ, ꯑꯗꯨꯒ ꯂꯨꯍꯣꯡꯅꯕ ꯅꯨꯃꯤꯠ ꯊꯥ ꯂꯦꯞꯇꯨꯅ ꯂꯨꯍꯣꯡꯂꯁꯤ ꯍꯥꯏꯅꯈꯤ꯫ ꯑꯁꯨꯝꯅ ꯇꯧꯗꯨꯅ ꯅꯤꯡꯊꯧꯒ ꯊꯥꯖꯒ ꯂꯨꯍꯣꯡꯗꯨꯅ ꯊꯥꯖ ꯂꯩꯕꯥꯛ ꯑꯁꯤꯒꯤ ꯃꯍꯥꯔꯥꯅꯤ ꯑꯣꯏꯈꯤ, ꯑꯗꯨꯒ ꯂꯩꯕꯥꯛ ꯃꯔꯥ ꯇꯞꯅ ꯋꯥꯠꯇ ꯄꯥꯗꯅ ꯅꯨꯡꯉꯥꯏꯅ ꯆꯥꯍꯣꯡ ꯉꯥꯍꯣꯡꯅ ꯄꯥꯟꯈꯤ꯫ ꯑꯁꯨꯝ ꯇꯧꯅ ꯅꯤꯡꯊꯧꯒ ꯊꯥꯖꯒ ꯂꯨꯍꯣꯡꯗꯨꯅ ꯑꯁꯨꯝꯅ ꯑꯁꯨꯝ ꯂꯩꯔꯛꯄꯅ ꯊꯥꯖꯒꯤ ꯃꯆꯥ ꯅꯨꯄꯤ ꯑꯃ ꯄꯣꯛꯂꯝꯃꯤ꯫ ꯃꯃꯤꯡꯅ ꯂꯥꯡꯂꯦꯟ ꯀꯧꯔꯝꯃꯤ꯫ ꯂꯥꯡꯂꯦꯟ ꯃꯁꯛ ꯌꯥꯝꯅ ꯐꯖꯔꯝꯃꯤ, ꯑꯗꯨꯒ ꯃꯕꯨꯛꯆꯦꯜꯁꯨ ꯌꯥꯝꯅ ꯐꯔꯝꯃꯤ꯫ ꯑꯗꯨꯅ ꯀꯣꯅꯨꯡꯗ ꯂꯩꯕ ꯃꯤꯄꯨꯝ ꯈꯨꯗꯤꯡꯃꯛꯅ ꯂꯥꯡꯂꯦꯟꯕꯨ ꯌꯥꯝꯅ ꯄꯝꯅꯤꯡꯕ, ꯅꯨꯡꯁꯤꯕ ꯑꯣꯏꯔꯝꯃꯤ ꯑꯃꯗꯤ ꯃꯌꯥꯝꯅ ꯃꯥꯕꯨ ꯂꯨꯅ ꯅꯨꯡꯁꯤꯅ ꯇꯧꯕꯤꯔꯝꯃꯤ꯫ ꯅꯥꯀꯟ ꯑꯃꯗ ꯊꯪꯅꯕ ꯂꯩꯕꯥꯛ ꯑꯃꯗ ꯃꯕꯨꯛꯆꯦꯜ ꯌꯥꯝꯅ ꯁꯦꯡꯗꯕ ꯅꯤꯡꯊꯧ ꯑꯃ ꯄꯥꯜꯂꯝꯃꯤ꯫ ꯅꯤꯡꯊꯧ ꯑꯁꯤꯒꯤ ꯃꯆꯥꯅꯨꯄꯥ ꯑꯃꯁꯨ ꯂꯩꯔꯝꯃꯤ꯫ ꯃꯆꯥꯅꯨꯄꯥ ꯑꯁꯤꯗꯤ ꯃꯕꯨꯛꯆꯦꯜ ꯁꯦꯡꯂꯝꯃꯤ, ꯑꯗꯨꯒ ꯊꯧꯒꯜꯂꯣꯟ ꯕꯦꯕꯥꯔꯁꯨ ꯌꯥꯝꯅ ꯂꯩꯔꯝꯃꯤ꯫ ꯃꯄꯥꯒ ꯌꯥꯝꯅ ꯈꯦꯠꯅꯔꯝꯃꯤ꯫ ꯃꯆꯥꯅꯨꯄꯥ ꯑꯁꯤꯒꯤ ꯃꯃꯤꯡꯅ ꯅꯤꯡꯊꯣꯏꯉꯥꯟꯕ ꯀꯧꯔꯝꯃꯤ꯫ ꯅꯤꯡꯊꯣꯏꯉꯥꯟꯕ ꯑꯃꯗꯤ ꯃꯄꯥ ꯃꯆꯥ ꯃꯇꯝ ꯈꯨꯗꯤꯡꯃꯛꯇ ꯌꯥꯅꯔꯝꯗꯦ, ꯈꯠꯅꯗꯨꯅꯇ ꯂꯩꯔꯝꯃꯤ꯫ ꯋꯥꯈꯜ ꯃꯣꯠ ꯆꯥꯅꯔꯝꯗꯦ꯫ ꯃꯇꯝꯗꯤ ꯑꯁꯨꯝꯅ ꯍꯧꯈ꯭ꯔꯦ꯫ ꯂꯥꯡꯂꯦꯟ ꯑꯃꯗꯤ ꯅꯤꯡꯊꯣꯏꯉꯥꯟꯕ ꯃꯇꯝꯒꯤ ꯃꯇꯨꯡ ꯏꯟꯅ ꯄꯥꯈꯪ ꯂꯩꯁꯥ ꯐꯥꯔꯛꯂꯝꯃꯤ, ꯑꯗꯨꯕꯨ ꯃꯈꯣꯏ ꯑꯅꯤ ꯃꯁꯛꯇꯤ ꯈꯪꯅꯗ꯭ꯔꯦ꯫ ꯂꯩꯕꯥꯛ ꯊꯪꯅꯅ ꯂꯩꯔꯕꯁꯨ ꯅꯣꯡꯃꯇ ꯀꯣꯏꯊꯣꯛꯅꯗꯦ, ꯃꯔꯝꯗꯤ ꯂꯩꯕꯥꯛ ꯑꯁꯤꯒꯤ ꯅꯤꯡꯊꯧ ꯑꯁꯤꯅ ꯌꯥꯔꯝꯗꯦ꯫ ꯑꯗꯨꯅ ꯃꯆꯥꯁꯤꯡ ꯑꯗꯣ ꯃꯁꯛ ꯈꯪꯅꯗ꯭ꯔꯤꯕꯅꯤ꯫ ꯅꯣꯡꯃꯗꯤ ꯃꯕꯨꯛ ꯐꯠꯇ꯭ꯔꯕ ꯅꯤꯡꯊꯧ ꯑꯗꯨꯅ ꯂꯥꯡꯂꯦꯟ ꯍꯣꯏꯒꯤ ꯂꯩꯕꯥꯛ ꯑꯁꯤꯗ ꯂꯥꯟꯗꯥꯅꯕ ꯆꯦꯄꯥꯎ ꯑꯃ ꯊꯥꯔꯛꯂꯝꯃꯤ꯫ ꯆꯦꯄꯥꯎ ꯑꯗꯨ ꯎꯕꯗ ꯂꯥꯡꯂꯦꯟꯒꯤ ꯃꯄꯥꯗꯣ ꯌꯥꯝꯅ ꯁꯥꯎꯔꯝꯃꯤ ꯑꯃꯗꯤ ꯃꯍꯥꯛꯁꯨ ꯂꯥꯟ ꯑꯁꯤ ꯁꯣꯛꯅꯔꯁꯤ ꯌꯥꯔꯦ ꯍꯥꯏꯗꯨꯅ ꯆꯦꯄꯥꯎ ꯑꯁꯤ ꯍꯟꯈꯤ꯫ ꯑꯁꯣꯝꯗꯅ ꯅꯤꯡꯊꯣꯏꯉꯥꯟꯕ ꯃꯄꯥꯕꯨ ꯑꯗꯨꯛꯀꯤ ꯃꯇꯤꯛ ꯁꯥꯎꯔꯗꯨꯅ ꯃꯄꯥꯕꯨ ꯀꯧꯔꯝꯗꯦ꯫ ꯂꯥꯟ ꯌꯥꯝꯅ ꯄꯥꯝꯃꯤ, ꯃꯤꯒꯤ ꯃꯔꯟ ꯃꯊꯨꯝ ꯌꯥꯝꯅ ꯄꯥꯝꯃꯤ ꯍꯥꯏꯗꯨꯅ ꯁꯥꯎꯔꯝꯃꯤ꯫ ꯑꯗꯨꯕꯨ ꯃꯕꯨꯛ ꯐꯠꯇ꯭ꯔꯕ ꯃꯄꯥꯅ ꯃꯆꯥꯕꯨ ꯊꯦꯝꯗꯨꯅ ꯑꯃꯗꯤ ꯃꯥꯒꯤ ꯐꯠꯇ꯭ꯔꯕ ꯊꯕꯛꯇꯨꯗ ꯌꯥꯎꯅꯕ ꯍꯥꯏꯈꯤ꯫ ꯑꯗꯨꯕꯨ ꯃꯆꯥꯅꯨꯄꯥꯅ ꯁꯨꯡꯌꯥ ꯌꯥꯈꯤꯗꯦ꯫ ꯃꯔꯝ ꯑꯁꯤꯅꯁꯨ ꯃꯄꯥ ꯃꯆꯥ ꯌꯥꯝꯅ ꯁꯥꯎꯅꯔꯝꯃꯤ, ꯃꯤꯒꯤ ꯂꯝꯒꯤ ꯅꯤꯡꯊꯧꯒꯤ ꯃꯤꯆꯪ ꯆꯪꯏ ꯍꯥꯏꯗꯨꯅ꯫ ꯑꯁꯨꯝꯅ ꯇꯧꯔꯤꯉꯩ ꯈꯪꯍꯧꯗꯅ ꯐꯠꯇ꯭ꯔꯕ ꯅꯤꯡꯊꯧꯗꯨꯅ ꯂꯥꯡꯂꯦꯟ ꯍꯣꯏꯒꯤ ꯂꯩꯕꯥꯛꯇ ꯂꯥꯟꯗꯥꯗꯨꯅ ꯎꯠ ꯂꯣꯏꯅ ꯑꯣꯜꯍꯟꯈꯤ, ꯑꯗꯨꯒ ꯂꯥꯡꯂꯦꯟꯒꯤ ꯃꯄꯥ ꯃꯃꯥꯕꯨꯁꯨ ꯍꯥꯠꯇꯣꯛꯄꯤꯈꯤ꯫ ꯎꯄꯥꯏ ꯂꯩꯇ꯭ꯔꯕꯤ ꯂꯥꯡꯂꯦꯟ ꯐꯠꯇ꯭ꯔꯕ ꯂꯥꯟꯃꯤꯁꯤꯡ ꯑꯗꯨꯅ ꯐꯥꯗꯨꯅ ꯄꯨꯈꯤ, ꯑꯗꯨꯒ ꯀꯩꯁꯨꯝꯁꯪꯗ ꯊꯝꯈꯤ꯫ ꯅꯣꯡꯃ ꯅꯤꯡꯊꯣꯏꯉꯥꯟꯕ ꯑꯗꯨꯅ ꯂꯩꯀꯣꯜꯗ ꯄꯣꯊꯥꯔꯤꯉꯩ ꯃꯇꯝꯗ ꯀꯩꯁꯨꯝꯁꯪꯗꯒꯤ ꯂꯥꯡꯂꯦꯟꯅ ꯅꯨꯡꯁꯤꯔꯕ ꯁꯨꯔꯗ ꯏꯁꯩ ꯑꯃ ꯁꯛꯂꯛꯈꯤ꯫ ꯏꯁꯩ ꯑꯗꯨ ꯇꯥꯕꯗ ꯅꯤꯡꯊꯣꯏꯉꯥꯟꯕꯗꯤ ꯄꯨꯡꯉꯥꯎ ꯉꯥꯎꯈꯤꯔꯝꯃꯤ꯫ ꯈꯣꯟꯖꯦꯜ, ꯁꯨꯔ, ꯏꯁꯩꯗꯨꯗ ꯏꯁꯩꯗꯨꯒꯤ ꯈꯣꯡꯒꯨꯜ ꯏꯔꯛꯇꯨꯅ ꯑꯁꯨꯝ ꯂꯥꯛꯄꯅ ꯀꯩꯁꯨꯝꯁꯪ ꯌꯧꯔꯛꯂꯝꯃꯤ꯫ ꯑꯗꯨꯒ ꯂꯥꯡꯂꯦꯟꯅ ꯏꯁꯩ ꯁꯛꯂꯤꯕꯗꯨ ꯇꯥꯔꯝꯃꯤ꯫ ꯂꯥꯡꯂꯦꯟꯒꯤ ꯃꯁꯛ ꯐꯖꯕ ꯑꯗꯨ ꯎꯕꯗ ꯅꯤꯡꯊꯣꯏꯉꯥꯟꯕꯗꯤ ꯉꯥꯎꯈ꯭ꯔꯦ꯫ ꯑꯗꯨꯒ "ꯅꯪꯕꯨ ꯀꯅꯥꯅꯣ?" ꯍꯥꯏꯗꯨꯅ ꯍꯪꯂꯛꯈꯤ꯫ ꯂꯥꯡꯂꯦꯟꯅ ꯅꯤꯡꯊꯣꯏꯉꯥꯟꯕꯗ ꯈꯨꯔꯨꯝꯗꯨꯅ ꯑꯁꯦꯡꯕ ꯄꯨꯝꯕ ꯍꯥꯏꯔꯝꯃꯤ꯫ ꯃꯍꯥꯛ ꯂꯥꯡꯂꯦꯟ ꯀꯧꯏ, ꯊꯪꯅꯕ ꯂꯩꯕꯥꯛꯀꯤ ꯔꯥꯖꯀꯨꯃꯥꯔꯤꯅꯤ ꯍꯥꯏꯔꯝꯃꯤ꯫ ꯑꯗꯨꯗꯒꯤ ꯅꯤꯡꯊꯣꯏꯉꯥꯟꯕꯅ ꯂꯥꯡꯂꯦꯟꯕꯨ ꯀꯩꯁꯨꯝꯁꯪꯗꯒꯤ ꯂꯧꯊꯣꯛꯇꯨꯅ ꯃꯥꯒ ꯂꯨꯍꯣꯡꯂꯁꯤ ꯍꯥꯏꯔꯝꯃꯤ꯫ ꯂꯥꯡꯂꯦꯟꯅꯁꯨ ꯌꯥꯗꯨꯅ ꯃꯈꯣꯏ ꯑꯅꯤ ꯂꯨꯍꯣꯡꯂꯝꯃꯤ꯫ ꯃꯇꯝ ꯈꯔ ꯂꯩꯔꯕ ꯇꯨꯡꯗ ꯃꯕꯨꯛ ꯐꯠꯇ꯭ꯔꯕ ꯃꯄꯥ ꯅꯤꯡꯊꯧ ꯑꯗꯣ ꯂꯥꯏꯅꯥ ꯑꯃꯅ ꯁꯤꯈꯤ꯫ ꯑꯗꯨꯒ ꯅꯤꯡꯊꯣꯏꯉꯥꯟꯕꯅ ꯂꯩꯕꯥꯛꯇꯨꯒꯤ ꯅꯤꯡꯊꯧ ꯑꯣꯏꯗꯨꯅ ꯂꯥꯡꯂꯦꯟꯒ ꯅꯨꯡꯉꯥꯏꯅ ꯄꯥꯟꯈꯤꯔꯝꯃꯤ꯫